ꯉꯁꯤ ꯑꯃꯨꯛ ꯐ꯭ꯔꯦꯁ ꯑꯦꯇꯦꯛ ꯑꯣꯏꯅ ꯖꯤꯔꯤꯗ ꯀꯨꯀꯤ ꯃꯤꯂꯤꯇꯦꯟꯠꯁꯤꯡꯅ ꯅꯣꯡꯃꯩ ꯀꯥꯞꯁꯤꯜꯂꯛꯈ꯭ꯔꯦ꯫ ꯑꯊꯧꯕꯁꯤꯡꯒ ꯍꯟꯗꯨꯅ ꯅꯣꯡꯃꯩ ꯀꯥꯞꯅꯈꯤ꯫ ꯅꯣꯡꯃꯩ ꯀꯥꯞꯅꯕ ꯑꯗꯨꯗ ꯀꯨꯀꯤ ꯃꯤꯂꯤꯇꯦꯟꯠ ꯑꯍꯨꯝ ꯁꯤꯔꯦ꯫ ꯅꯥꯀꯜ ꯑꯃꯔꯣꯝꯗ ꯀꯨꯀꯤ ꯃꯤꯂꯤꯇꯦꯟꯠꯁꯤꯡꯅ ꯑꯍꯜ ꯑꯃ ꯃꯀꯣꯛꯇ ꯅꯣꯡꯃꯩꯅ ꯀꯥꯞꯇꯨꯅ ꯍꯥꯠꯂꯝꯂꯦ꯫ ꯉꯁꯤꯒꯤ ꯖꯤꯔꯤꯗ ꯀꯥꯞꯅꯕꯒꯤ ꯊꯧꯗꯣꯛꯇ UNLF MPAꯒꯤ ꯑꯊꯧꯕ ꯑꯅꯤ ꯂꯩꯈꯤꯗ꯭ꯔꯦ ꯍꯥꯏꯔꯤ꯫ 9ꯁꯨꯕ ARꯒ 22ꯁꯨꯕ ARꯒ ꯃꯍꯨꯠ ꯁꯤꯟꯅꯅꯕ ꯂꯥꯛꯈꯤꯕ CRPFꯁꯤꯡꯅ ꯀꯨꯀꯤꯁꯤꯡꯗ ꯊꯥꯖꯤꯟꯅꯕ ꯑꯐꯕ ꯃꯈꯜꯒꯤ ꯗ꯭ꯔꯣꯟ ꯄꯨꯔꯛꯈ꯭ꯔꯦ ꯍꯥꯏꯔꯤ꯫ ꯃꯃꯥꯡꯗ ꯊꯣꯛꯈꯤꯕ ꯊꯧꯗꯣꯛꯇ ꯀꯨꯀꯤ ꯃꯆꯥ ꯑꯃ ꯃꯩꯇꯩ ꯈꯨꯟꯖꯥꯁꯤꯡꯅ ꯐꯥꯔꯕ ꯃꯇꯨꯡ ꯑꯣꯠꯄꯤ ꯅꯩꯕꯤꯗꯅ ꯆꯥꯛ ꯄꯤꯖꯔꯒ ꯅꯤꯡꯊꯤꯖꯅ ꯊꯥꯗꯣꯛꯈꯤꯕ ꯑꯗꯨ ꯉꯔꯥꯡ ꯔꯣꯀꯦꯠ ꯀꯥꯞꯁꯤꯜꯂꯛꯄ ꯑꯗꯨꯗ ꯌꯥꯎꯏ ꯍꯥꯏꯔꯤ꯫ ꯀꯨꯀꯤ ꯃꯤꯂꯤꯇꯦꯟꯠꯁꯤꯡ ꯃꯐꯝ ꯑꯌꯥꯝꯕꯗ ꯂꯣꯏꯅ ꯍꯥꯏꯖꯤꯜꯂꯛꯈ꯭ꯔꯦ ꯍꯥꯏꯔꯤ꯫ ꯆꯦꯛꯁꯤꯟꯃꯤꯟꯅꯁꯤ꯫ ꯕꯔꯃꯥꯗ ꯀꯨꯀꯤ ꯔꯤꯐ꯭ꯌꯨꯖꯤꯁꯤꯡ ꯐꯤꯌꯣꯝ ꯌꯣꯝꯂꯒ ꯁꯥꯐꯒꯗꯕ ꯃꯐꯝꯁꯤꯡꯗ ꯆꯦꯟꯅꯔꯦ ꯍꯥꯏꯔꯤ꯫ ꯒꯣꯔꯃꯦꯟꯠꯅ ꯊꯣꯛꯂꯤꯕ ꯏꯔꯥꯡꯁꯤꯒꯤ ꯋꯥꯔꯣꯏꯁꯤꯟ ꯄꯨꯔꯛꯀꯗꯕꯅꯤ꯫ ꯀꯔꯤꯒꯨꯝꯕ ꯄꯥꯜꯂꯤꯕ ꯂꯩꯉꯥꯛ ꯑꯁꯤꯅ ꯊꯧꯁꯥꯗꯅ ꯂꯩꯁꯟꯕ ꯇꯥꯔꯒꯗꯤ ꯃꯅꯤꯄꯨꯔ ꯌꯨꯅꯤꯚꯔꯁꯤꯇꯤ ꯁ꯭ꯇꯨꯗꯦꯟꯠ ꯌꯨꯅꯤꯌꯟ ꯑꯃꯗꯤ ꯃꯍꯩꯔꯣꯏ ꯈꯨꯟꯅꯥꯏꯅ ꯑꯀꯟꯕ ꯈꯣꯡꯖꯪ ꯆꯪꯁꯤꯟꯅꯕ ꯁꯦꯝ ꯁꯥꯕ ꯂꯣꯏꯔꯦ ꯍꯥꯏꯔꯤ꯫ ꯑꯁꯥꯝ ꯔꯥꯏꯐꯜ ꯁꯤꯟꯗꯣꯔꯛꯄꯒꯤ ꯃꯥꯌꯣꯛꯇ ꯀꯣꯇꯨꯅ ꯈꯣꯡꯖꯪ ꯆꯪꯁꯤꯜꯂꯒꯅꯤ ꯂꯥꯎꯊꯣꯛꯈ꯭ꯔꯦ꯫ ꯑꯁꯥꯝ ꯔꯥꯏꯐꯜ ꯁꯤꯟꯗꯣꯛꯅꯕ ꯍꯣꯠꯅꯔꯛꯄꯒꯤ ꯃꯥꯌꯣꯛꯇ ꯀꯃꯤꯇꯤ ꯑꯣꯟ ꯇ꯭ꯔꯥꯏꯕꯦꯜ ꯌꯨꯅꯤꯇꯤ, ꯀꯣꯇꯨꯅ ꯉꯁꯤꯗꯒꯤ ꯀꯥꯡꯄꯣꯛꯄꯤꯗ ꯄꯥꯛ ꯁꯟꯅ ꯈꯣꯡꯖꯪ ꯆꯪꯁꯤꯜꯂꯒꯅꯤ ꯍꯥꯏꯅ ꯂꯥꯎꯊꯣꯛꯈ꯭ꯔꯦ꯫ ꯀꯣꯇꯨꯒꯤ ꯃꯥꯏꯀꯩꯗꯒꯤ ꯐꯣꯡꯗꯣꯔꯛꯄꯗ ꯏꯟꯗꯤꯌꯥ ꯂꯩꯉꯥꯛꯅ ꯑꯁꯥꯝ ꯔꯥꯏꯐꯜꯁꯀꯤ ꯃꯍꯨꯠ CRPF ꯁꯤꯟꯗꯣꯛꯅꯕ ꯍꯣꯠꯅꯔꯤꯕ ꯑꯁꯤ ꯈꯨꯗꯛꯇ ꯍꯟꯗꯣꯛꯀꯗꯕꯅꯤ ꯍꯥꯏꯕꯒ ꯂꯣꯏꯅꯅ ꯏꯔꯥꯡ ꯑꯁꯤꯗ ꯑꯁꯥꯝ ꯔꯥꯏꯐꯜꯁꯅ ꯃꯔꯨꯑꯣꯏꯕ ꯊꯧꯗꯥꯡ ꯂꯧꯔꯤ ꯍꯥꯏꯕꯁꯤ ꯁꯦꯟꯇꯔꯅ ꯈꯪꯒꯗꯕꯅꯤ ꯍꯥꯏꯅ ꯊꯝꯂꯛꯂꯦ꯫ ꯉꯁꯤ ꯆꯤꯐ ꯃꯤꯅꯤꯁꯇꯔ ꯑꯃꯗꯤ ꯔꯨꯂꯤꯡ ꯄꯥꯔꯇꯤ MLAꯁꯤꯡꯒꯤ ꯑꯣꯏꯕ ꯑꯄꯨꯟꯕ ꯃꯤꯐꯝ ꯑꯃ ꯄꯥꯡꯊꯣꯛꯀꯗꯧꯔꯤ꯫ ꯆꯤꯐ ꯃꯤꯅꯤꯁꯇꯔ N Biren ꯁꯤꯡꯅ ꯃꯌꯥꯏ ꯇꯥꯡꯕꯣꯜ ꯂꯧꯗꯨꯅ BJP ꯂꯩꯉꯥꯛꯇ ꯁꯧꯒꯠꯂꯤꯕ MLAꯁꯤꯡꯒꯤ ꯑꯣꯏꯕ ꯃꯤꯐꯝ ꯑꯃ ꯆꯠꯂꯤꯕ ꯊꯥ ꯑꯁꯤꯒꯤ ꯇꯥꯡ 5ꯒꯤ ꯅꯨꯡꯊꯤꯜ ꯄꯨꯡ 1 ꯇꯥꯕ ꯃꯇꯝꯗ ꯄꯥꯡꯊꯣꯛꯈ꯭ꯔꯦ꯫ ꯍꯥꯏꯔꯤꯕ ꯃꯤꯐꯝ ꯑꯗꯨꯗ ꯔꯨꯂꯤꯡ MLA ꯄꯨꯟꯅ 55 ꯂꯩꯕ ꯑꯗꯨ ꯀꯨꯀꯤ MLA 10 ꯈꯥꯏꯗꯣꯛꯈ꯭ꯔꯒ 45ꯅ ꯁꯧꯒꯠꯂꯤꯕꯅꯤ꯫ ꯃꯁꯤꯗ ꯃꯤꯅꯤꯁꯇꯔ ꯈꯔ ꯌꯥꯎꯔꯒ NPP ꯑꯃꯗꯤ NPF ꯌꯥꯎꯔꯒ ꯄꯨꯟꯅ MLA 20 ꯈꯛꯇꯅ ꯃꯤꯐꯝ ꯑꯗꯨꯗ ꯁꯔꯨꯛ ꯌꯥꯈꯤ ꯍꯥꯏꯔꯤ꯫ ꯊꯣꯛꯂꯤꯕ ꯏꯔꯥꯡ ꯑꯁꯤꯒ ꯃꯔꯤ ꯂꯩꯅꯅ ꯔꯤꯖꯥꯏꯅꯦꯁꯟ ꯇꯧꯅꯕ ꯍꯣꯠꯅꯔꯕꯁꯨ ꯔꯨꯂꯤꯡ ꯄꯥꯔꯇꯤꯗ ꯂꯩꯔꯤꯕ MLAꯁꯤꯡ ꯃꯁꯤꯡ ꯁꯨꯗꯕꯅ ꯃꯔꯝ ꯑꯣꯏꯔꯒ ꯐꯤꯔꯦꯞ ꯑꯗꯨ ꯂꯧꯕ ꯉꯝꯈꯤꯗꯦ ꯍꯥꯏꯔꯤ꯫ ꯑꯗꯨꯝ ꯑꯣꯏꯅꯃꯛ, ꯃꯤꯐꯝ ꯑꯗꯨꯗ ꯁꯔꯨꯛ ꯌꯥꯍꯧꯗꯕ MLAꯁꯤꯡꯗ ꯑꯃꯨꯛ ꯍꯟꯅ ꯆꯦꯔꯣꯜ ꯊꯥꯗꯨꯅ ꯉꯁꯤ ꯆꯤꯐ ꯃꯤꯅꯤꯁꯇꯔꯒꯤ ꯑꯣꯐꯤꯁꯇ ꯃꯤꯐꯝ ꯐꯝꯗꯨꯅ ꯃꯈꯥ ꯇꯥꯅ ꯂꯩꯉꯥꯛ ꯑꯁꯤ ꯄꯥꯏꯃꯤꯟꯅꯈꯤꯒꯗ꯭ꯔꯥ ꯅꯠꯇ꯭ꯔꯒ ꯆꯤꯐ ꯃꯤꯅꯤꯁꯇꯔ ꯌꯥꯎꯅ MLAꯁꯤꯡ ꯄꯨꯟꯅ ꯔꯤꯖꯥꯏꯟ ꯇꯧꯒꯗ꯭ꯔꯥ ꯍꯥꯏꯕꯒꯤ ꯐꯤꯔꯦꯞ ꯐꯥꯎꯕ ꯂꯧꯔꯛꯄ ꯌꯥꯏ ꯍꯥꯏꯔꯤ꯫ ꯅꯥꯀꯜ ꯑꯃꯔꯣꯝꯗ ꯁꯦꯟꯇꯔ ꯂꯩꯉꯥꯛꯅ ꯆꯤꯐ ꯃꯤꯅꯤꯁꯇꯔꯕꯨ ꯁꯤꯟꯗꯣꯛꯄ, ꯁꯁꯄꯦꯟꯗꯦꯗ ꯑꯦꯅꯤꯃꯦꯁꯟ ꯅꯠꯇ꯭ꯔꯒ ꯁꯦꯟꯇꯔꯅ ꯁ꯭ꯇꯦꯠ ꯑꯁꯤꯕꯨ ꯀꯟꯇ꯭ꯔꯣꯜ ꯇꯧꯕ ꯑꯅꯤ ꯑꯁꯤꯒꯤ ꯃꯔꯛꯇ ꯑꯃ ꯑꯣꯏꯔꯛꯄ ꯌꯥꯅ ꯂꯩꯔꯦ ꯍꯥꯏꯅꯁꯨ ꯊꯥꯖꯕ ꯌꯥꯕ ꯄꯥꯎꯒꯤ ꯂꯤꯈꯨꯟ ꯑꯃꯅ ꯈꯪꯍꯜꯂꯛꯂꯤ꯫